ꯂꯩꯆꯤꯟ ꯊꯥꯕ ꯍꯧꯔꯦ ꯑꯩꯈꯣꯏꯒꯤ ꯁꯤꯗꯗꯤ ꯉꯁꯤ ꯇꯔꯄꯣꯟ ꯂꯣꯏꯕ ꯅꯨꯃꯤꯠꯅꯤ ꯄꯨꯖꯥ ꯇꯧꯒꯦꯅ ꯇꯧꯕꯅꯤ ꯄꯨꯖꯥ ꯃꯆꯥ ꯑꯃ ꯇꯧꯒꯦ ꯌꯨꯝꯗ ꯂꯩꯇꯕꯅꯤꯅ ꯑꯩꯈꯣꯏꯒꯤ ꯍꯩꯖꯕ ꯑꯩꯈꯣꯏꯅ ꯈꯔ ꯂꯥꯏꯒꯤ ꯀꯠꯆꯒꯦ ꯑꯗꯨꯅ ꯌꯦꯡꯃꯤꯟꯅꯁꯤ ꯑꯩ ꯁꯨꯝ ꯌꯥꯝ ꯍꯩꯖꯗꯅ ꯇꯧꯕ ꯅꯠꯇꯦ ꯑꯍꯟꯁꯤꯡꯗ ꯍꯪꯉꯒ ꯑꯩꯈꯣꯏꯅ ꯑꯍꯩꯕ ꯃꯑꯣꯡꯗ ꯂꯥꯏꯗ ꯈꯤꯇꯪ ꯂꯩꯖꯕ ꯈꯔ ꯀꯠꯆꯒꯦꯅ ꯇꯧꯕꯅꯤ ꯆꯟꯗꯣꯟ ꯊꯤꯟꯗꯕꯒꯁꯤ ꯀꯨꯏꯃꯟꯗꯅ ꯍꯩꯇ꯭ꯔꯦ ꯇꯧꯔꯤꯁꯤ ꯃꯥ ꯀꯩ ꯇꯧꯗꯣꯏꯅꯣ ꯁꯤꯁꯤꯅ ꯏꯔꯣꯟꯕꯒꯤ ꯌꯦꯟꯗꯦꯝꯒ ꯁꯦꯕꯣꯠꯀ ꯑꯩꯈꯣꯏ ꯏꯪꯈꯣꯜꯗꯒꯤ ꯁꯤꯅ ꯃꯔꯣꯏ ꯁꯤ ꯆꯥꯝꯒꯦ ꯁꯤꯒꯤꯁꯤꯅ ꯄꯀꯣꯔꯥ ꯉꯧꯅ ꯍꯥꯏꯔꯣ ꯃꯃꯥ ꯀꯥꯒꯤ ꯄꯀꯣꯔꯥꯒꯤ ꯈꯤꯇꯪ ꯉꯧꯒꯦ ꯁꯤ ꯈꯥꯃꯦꯟ ꯍꯥꯞꯇꯣꯏꯕ ꯁꯤꯗꯗꯤ ꯕꯥꯃꯣꯟ ꯂꯩꯇ꯭ꯔꯕꯅꯤꯅ ꯑꯩꯈꯣꯏꯅ ꯑꯗꯨꯝ ꯁꯦꯡꯅ ꯊꯣꯡꯖꯔꯦ ꯑꯩꯅ ꯑꯣꯏꯅ ꯏꯁꯥꯃꯛꯅ ꯑꯗꯨꯝ ꯊꯣꯡꯉꯒ ꯂꯥꯏꯗ ꯀꯠꯆꯔꯒꯦ ꯁꯤꯅ ꯍꯦꯟꯅ ꯃꯍꯩ ꯌꯧꯔꯅꯤ ꯏꯁꯥꯅ ꯊꯣꯡꯖꯔꯕꯅꯤꯅ ꯁꯤꯁꯤꯅ ꯄꯀꯣꯔꯥ ꯑꯣꯏꯔ ꯃꯥꯜꯂꯦ ꯃꯃꯥꯒꯤꯁꯦ ꯕꯣꯔꯥꯁꯤ ꯃꯨꯜꯂꯦ ꯂꯧꯊꯔꯒꯦ ꯑꯗꯨꯒ ꯃꯍꯤ ꯑꯃꯨꯛ ꯊꯣꯡꯉꯒꯦ ꯁꯤꯅ ꯁꯒꯣꯜ ꯍꯋꯥꯏꯒꯤ ꯁꯣꯛ ꯇꯧꯅꯕ ꯁꯦꯝꯕꯅꯤ ꯎꯇꯤꯒ ꯑꯝꯇ ꯊꯣꯡꯗ꯭ꯔꯦ ꯁꯒꯣꯜ ꯍꯋꯥꯏ ꯑꯣꯏꯅ ꯊꯣꯡꯉꯦ ꯀꯥꯡꯍꯧꯁꯤꯁꯨ ꯃꯨꯜꯂꯦ ꯃꯨꯊꯠꯂꯒꯦ ꯁꯤꯅ ꯃꯍꯤ ꯂꯩꯔꯦ ꯀꯣꯔꯥꯒꯤ ꯃꯍꯤꯁꯤ ꯈꯤꯇꯪ ꯌꯥꯎꯍꯟꯒꯦ ये घी है ब्लैक राइस का खीर बनाएंगे ये मणिपुर में मिलता है ब्लैक राइस पानी पहले डाल के सीटी मारेंगे 3-4 बार ꯄꯀꯣꯔꯥꯁꯤꯗꯤ ꯔꯦꯗꯤ ꯑꯣꯏꯔꯕꯣ रेडी हो रहे ऑलमोस्ट रेडी ꯊꯣꯏꯗꯤꯡ ꯉꯧꯕꯁꯤ ꯌꯥꯝ ꯂꯨꯕꯅꯦ ꯀꯥꯔꯁꯨ ꯍꯥꯎꯇꯕ ꯃꯨꯟꯗ꯭ꯔꯒꯁꯨ ꯍꯥꯎꯇꯕ ꯑꯗꯨꯅ ꯁꯨꯃꯥꯏꯅ ꯄꯥꯏꯔꯒ ꯌꯦꯡꯉꯀꯥꯟꯗ ꯃꯦꯠꯈꯥꯏꯔ ꯌꯦꯡꯉꯀꯥꯟꯗ ꯕ꯭ꯔꯥꯎꯟ ꯃꯆꯨ ꯁꯥꯔꯒꯗꯤ ꯃꯨꯜꯂꯦ ꯑꯗꯨꯗ ꯉꯧꯔꯒꯗꯤ ꯃꯨꯟꯗ꯭ꯔꯤ ꯑꯗꯨꯅ ꯇꯣꯏꯅ ꯁꯨꯃꯥꯏꯅ ꯑꯣꯠꯄꯤꯕ ꯑꯣꯠꯇ꯭ꯔꯒꯗꯤ ꯌꯥꯗꯦ ꯃꯩ ꯀꯟꯃꯜꯂꯁꯨ ꯌꯥꯗꯦ ये चावल पक गया है इसमें कंडेंस मिल्क और दूध गाय का दूध डाल देंगे और चीनी उसके बाद फिर उबालेंगे अच्छे से 5-10 मिनट और गाढ़ा होने देंगे लाकोई चप्पीने हैबा हैतबा हैत्रगा होरेन अमुक लौथोगा राउंड गोइहनगे खरदी कोइरबा माले स्वाइ स्वाइ से खरखर लौथोके यारे सिना लाथांग हाइब्रा लाखा हाइब्रा गनम हाइबने अदुगिदु सेमगे कथलगे मयाइदा सिना होरेन क्वा हापनबने ममागा मचागा ngasi tarpon aroi numit oibasida Odisha da leibanina koina haijaba ngamba khara lai oi khraba alaman singi damukta
ꯄꯨꯖꯥ ꯃꯆꯥ ꯑꯃ ꯇꯧꯔꯒ ꯆꯠꯆꯕꯅꯤ Oliver okay Ratna see here okay Olivia okay lagi ꯃꯊꯦꯜꯗꯤ ꯌꯥꯝꯕꯗꯤ ꯅꯠꯇ꯭ꯔꯦ ꯑꯗꯨ ꯑꯣꯏꯔꯒꯁꯨ ꯆꯪ ꯇꯥꯅꯅꯕ ꯍꯥꯏꯅ ꯁꯥ ऊपर से करो ना ऊपर से अच्छे से करे अच्छे Gulab si mana si Aldo bita Ratna lo pai nang Oliver nang pai lai tha dong sim tha dong Ratna lo lai lang dong ke Oliver ngasiꯗꯤ ꯑꯩꯈꯣꯏ ꯎꯁꯣꯞꯅꯤꯀꯣ ꯎꯁꯣꯞ ꯍꯥꯏꯗꯤ ꯈꯪꯕ꯭ꯔꯥ Kaya kaya no Torise Sina pakora thongba. Sina pakora thongba next Sina akhoi khamen kangau. Kangau Sina ironba. nga yaudami irombi iromba do ꯁꯒꯣꯜ ꯍꯋꯥꯏ sagol hawai ꯃꯥꯏꯔꯦꯟ ꯆꯝꯐꯨꯠ ꯑꯗꯨꯒ ꯈꯤꯔ ꯑꯃꯒ kirna do thongba Obiro obiro Ito sila dia. करे रोजी Ratna kamain to करे रोजी दो Oliver dum ta inbiro ta inge mem ta chalu Oliver ꯃꯈꯨꯠ ꯅ ꯆꯥꯔ ꯑꯝꯇ ꯌꯦꯡꯒꯦ Oliver ꯈꯤꯔ ꯍꯥꯎꯕ꯭ꯔꯥ ꯍꯥꯎꯋꯦ ꯕꯥꯏ ꯇꯧꯕ꯭ꯔꯣ बाय बाय ꯎꯝ लाइक शेयर सब्सक्राइब टू आवर चैनल बाय बाय